ꯃꯊꯪ ꯑꯁꯤꯗꯤ ꯑꯩꯒꯤ ꯃꯔꯨꯞ ꯋꯥꯡꯂꯦꯝꯕꯝ ꯅꯤꯔꯟꯖꯅꯥꯗꯒꯤ ꯑꯃꯨꯛ ꯂꯧꯃꯤꯟꯅꯁꯤ꯫ ꯄꯨꯝꯅꯃꯛꯄꯨ ꯑꯃꯨꯛꯀ ꯍꯟꯅ ꯏꯀꯥꯏ ꯈꯨꯝꯅꯕ ꯎꯠꯆꯔꯤ꯫ ꯍꯧꯖꯤꯛ ꯂꯧꯕꯤꯔꯁꯤ ꯑꯩꯒꯤ ꯁꯩꯔꯦꯡ ꯂꯩꯕꯥꯛꯀꯤ ꯑꯆꯧꯕ ꯀꯨꯝꯍꯩ꯫ ꯀꯨꯝꯍꯩ ꯑꯆꯧꯕ ꯑꯃ ꯂꯥꯛꯀꯗꯧꯔꯤ, ꯌꯦꯡꯕ ꯅꯨꯡꯉꯥꯏꯕ ꯀꯨꯝꯍꯩꯅꯤ꯫ ꯀꯨꯝꯍꯩꯒꯤ ꯄꯣꯁꯇꯔ ꯃꯌꯥꯝꯅ ꯆꯥꯏꯔꯔꯅꯤ ꯂꯩꯔꯛ ꯀꯣꯟꯁꯥꯡ꯫ ꯑꯍꯥꯡꯕ ꯐꯛꯂꯥꯡ ꯂꯩꯔꯔꯣꯏ, ꯄꯣꯁꯇꯔꯒꯤ ꯐꯛꯂꯥꯡ ꯑꯣꯏꯔꯅꯤ꯫ ꯄꯣꯁꯇꯔ ꯈꯨꯗꯤꯡꯗ ꯌꯥꯎꯒꯅꯤ ꯈꯨꯠ ꯂꯣꯟꯅꯔꯕ ꯅꯨꯄꯥ ꯅꯨꯄꯤꯒꯤ ꯁꯛꯇꯝ꯫ ꯀꯨꯝꯍꯩ ꯍꯧꯔꯦ, ꯀꯨꯝꯍꯩ ꯍꯧꯔꯦ, ꯂꯩꯕꯥꯛꯀꯤ ꯀꯨꯝꯍꯩ ꯑꯆꯧꯕ꯫ ꯐꯤꯅꯕꯣ ꯄꯣꯗꯨꯅ, ꯃꯤꯊꯥꯏ ꯀꯧꯇꯥ ꯀꯣꯟꯗꯨꯅ ꯌꯨꯝꯊꯣꯡ ꯈꯨꯗꯤꯡ ꯊꯨꯡꯂꯔꯤ ꯀꯨꯝꯍꯩꯒꯤ ꯂꯤꯂꯥꯔꯣꯏ ꯀꯌꯥ꯫ ꯐꯤ ꯏꯟꯕꯤ ꯑꯍꯜꯁꯤꯡꯗ ꯃꯤꯊꯥꯏ ꯄꯤꯖꯩ ꯑꯉꯥꯡꯁꯤꯡꯗ꯫ ꯐꯤ ꯏꯟꯕꯤ ꯑꯍꯜꯁꯤꯡꯗ ꯃꯤꯊꯥꯏ ꯄꯤꯖꯩ ꯑꯉꯥꯡꯁꯤꯡꯗ꯫ ꯈꯪꯅꯕ ꯈꯪꯅꯗꯕ ꯊꯤꯅꯗꯦ, ꯍꯔꯥꯎ ꯍꯔꯥꯎ ꯀꯨꯝꯍꯩ ꯌꯥꯎꯃꯤꯟꯅꯩ꯫ ꯈꯪꯅꯕ ꯈꯪꯅꯗꯕ ꯊꯤꯅꯗꯦ, ꯍꯔꯥꯎ ꯍꯔꯥꯎ ꯀꯨꯝꯍꯩ ꯌꯥꯎꯃꯤꯟꯅꯩ꯫ ꯎꯐꯨꯜꯅ ꯊꯥꯒꯠꯂꯕ ꯂꯝꯕꯤ ꯐꯥꯎꯗꯨꯅ ꯒꯥꯔꯤ ꯌꯥꯡꯅ ꯊꯧꯅꯔꯛꯏ, ꯃꯤꯇꯤꯡ ꯃꯐꯝ ꯇꯝꯅꯔꯛꯏ꯫ ꯂꯩꯀꯥꯏ ꯑꯃꯒꯤ ꯃꯅꯨꯡꯗ ꯃꯤꯇꯤꯡ 3-4 ꯑꯃ ꯐꯥꯡꯅꯩ꯫ ꯂꯩꯀꯥꯏ ꯑꯃꯒꯤ ꯃꯅꯨꯡꯗ ꯃꯤꯇꯤꯡ 3-4 ꯑꯃ ꯐꯥꯡꯅꯩ꯫ ꯃꯤ ꯌꯥꯝꯕ ꯌꯥꯝꯗꯕ ꯃꯤꯇꯤꯡ ꯑꯗꯨꯝ ꯃꯄꯥꯡ ꯊꯣꯛꯏ꯫ ꯀꯨꯝꯍꯩꯅꯤ ꯂꯩꯕꯥꯛꯀꯤ ꯑꯆꯧꯕ ꯀꯨꯝꯍꯩ꯫ ꯂꯩꯄꯥꯛ ꯅꯤꯡꯕ ꯃꯤꯌꯥꯝꯅ ꯁꯛꯅꯔꯛꯏ ꯂꯩꯄꯥꯛꯀꯤ ꯁꯩꯔꯣꯜ꯫ ꯂꯩꯄꯥꯛ ꯅꯤꯡꯕ ꯃꯤꯌꯥꯝꯅ ꯁꯛꯅꯔꯛꯏ ꯂꯩꯄꯥꯛꯀꯤ ꯁꯩꯔꯣꯜ꯫ ꯂꯝꯕꯤ ꯊꯣꯡ ꯁꯦꯝꯕ ꯁꯦꯝꯗꯕ ꯄꯩꯁꯥ ꯆꯥꯎꯅ ꯆꯥꯎꯅ ꯌꯦꯟꯒꯅꯤ, ꯃꯤꯌꯥꯝꯒꯤ ꯅꯤꯡꯕ ꯊꯨꯡꯍꯟꯒꯅꯤ꯫ ꯂꯥꯛꯂꯕꯗ ꯂꯩꯄꯥꯛꯀꯤ ꯑꯆꯧꯕ ꯀꯨꯝꯍꯩꯅ, ꯂꯥꯛꯂꯕꯗ ꯂꯩꯄꯥꯛꯀꯤ ꯑꯆꯧꯕ ꯀꯨꯝꯍꯩꯅ꯫ ꯃꯊꯪꯒꯤ ꯑꯩꯒꯤ ꯑꯔꯣꯏꯕ ꯁꯩꯔꯦꯡ ꯂꯧꯁꯤꯡ ꯂꯩꯕ ꯋꯥꯈꯜ ꯂꯩꯕ꯫ ꯃꯅꯤꯄꯨꯔ ꯁꯅꯥ ꯄꯨꯡꯃꯌꯣꯜ, ꯁꯅꯥꯅ ꯃꯌꯨꯡ ꯀꯥꯕ ꯂꯝ꯫ ꯁꯅꯥꯗ ꯁꯅꯥꯅꯤ ꯁꯅꯥ ꯂꯩꯄꯥꯛ, ꯂꯥꯏꯒꯤ ꯂꯝꯅꯤ ꯂꯥꯏꯔꯩꯄꯥꯛꯅꯤ꯫ ꯂꯧꯁꯤꯡ ꯄꯨꯀꯩ ꯆꯣꯜꯂꯕ ꯑꯐꯕꯇꯅ ꯂꯩꯇꯦꯡꯂꯤꯕ꯫ ꯂꯧꯁꯤꯡ ꯄꯨꯀꯩ ꯆꯣꯜꯂꯕ ꯑꯐꯕꯅꯇ ꯂꯩꯇꯦꯡꯂꯤꯕ꯫ ꯂꯧꯁꯤꯡ ꯂꯩꯕ ꯃꯤꯌꯥꯝꯅ ꯋꯥꯈꯜ ꯂꯩꯕ ꯃꯤꯔꯦꯞ ꯊꯥꯒꯠꯇꯨꯅ ꯂꯩꯄꯥꯛ ꯑꯁꯤ ꯀꯌꯥꯗ ꯆꯥꯎꯈꯠꯂꯕ, ꯂꯩꯄꯥꯛ ꯑꯁꯤ ꯀꯌꯥꯗ ꯆꯥꯎꯈꯠꯂꯕ꯫ ꯃꯇꯥꯡ ꯃꯇꯝ ꯆꯥꯅ ꯇꯨꯔꯦꯜ ꯈꯣꯡꯅꯨꯡ ꯁꯦꯡꯗꯨꯅ ꯑꯔꯨꯕ ꯂꯥꯏꯖꯅ ꯃꯅꯤꯡ ꯇꯝꯅ ꯆꯦꯟꯖꯔꯤꯕ꯫ ꯂꯩꯔꯥꯏ ꯅꯤꯡꯊꯤꯅ ꯁꯦꯝꯕꯤꯔꯝꯕꯅ ꯈꯨꯠꯁꯦꯝꯒꯤ ꯏꯆꯥꯎ ꯊꯣꯛꯇꯔꯤ, ꯈꯨꯠꯁꯦꯝꯒꯤ ꯏꯆꯥꯎ ꯊꯣꯛꯇꯔꯤ꯫ ꯈꯨꯜꯂꯛ ꯏꯔꯛ ꯈꯨꯗꯤꯡꯗ ꯇꯨ ꯈꯣꯡ ꯅꯤꯡꯊꯤꯅ ꯁꯦꯝꯕꯤꯕꯅ ꯐꯧꯊꯣꯛ ꯆꯥꯊꯣꯛ ꯍꯦꯟꯒꯠꯍꯜꯂꯤ꯫ ꯑꯇꯨꯡꯕ ꯏꯁꯤꯡ ꯂꯩꯇꯕꯅ ꯂꯩꯅꯥ ꯇꯤꯟꯅꯥ ꯊꯣꯛꯍꯟꯗ꯭ꯔꯤ꯫ ꯂꯩꯀꯥꯏ ꯂꯩꯀꯥꯏ ꯈꯨꯗꯤꯡꯒꯤ ꯂꯥꯏꯌꯦꯡꯁꯪ ꯂꯤꯡꯈꯠꯂꯛꯄꯅ ꯑꯅꯥꯕ ꯂꯥꯛꯄꯗ ꯋꯥꯅꯗ꯭ꯔꯤ꯫ ꯂꯩꯉꯥꯛꯀꯤ ꯃꯍꯩꯂꯣꯏꯁꯪ ꯆꯥꯎꯈꯠꯂꯛꯂꯤ, ꯁꯦꯟꯖꯥ ꯊꯨꯝꯖꯥ ꯃꯨꯠꯊꯠꯈꯤꯕꯗꯩ, ꯁꯦꯟꯖꯥ ꯊꯨꯝꯖꯥ ꯃꯨꯠꯊꯠꯈꯤꯕꯗꯩ ꯃꯇꯤꯛ ꯆꯥꯕ ꯃꯤꯇꯅ ꯑꯣꯖꯥ ꯑꯣꯏꯔꯤ꯫ ꯑꯐꯕ ꯃꯍꯩꯔꯣꯏ ꯀꯌꯥ ꯄꯨꯊꯣꯛꯂꯛꯂꯤ꯫ ꯃꯤꯈꯜꯗ ꯁꯦꯜ ꯂꯧꯅꯗ꯭ꯔꯤ, ꯃꯤꯈꯜꯗ ꯁꯦꯜ ꯌꯦꯟꯅꯗ꯭ꯔꯤ꯫ ꯃꯤꯈꯜꯗ ꯁꯦꯜ ꯂꯧꯅꯗ꯭ꯔꯤ, ꯃꯤꯈꯜꯗ ꯁꯦꯜ ꯌꯦꯟꯅꯗ꯭ꯔꯤ꯫ ꯄꯥꯔꯇꯤ ꯃꯁꯦꯜ ꯍꯨꯟꯅꯗ꯭ꯔꯤ, ꯃꯤꯋꯥ ꯉꯥꯡꯅꯕ ꯁꯪꯅꯗ꯭ꯔꯤ꯫ ꯄꯥꯔꯇꯤ ꯃꯁꯦꯜ ꯍꯨꯟꯅꯗ꯭ꯔꯤ, ꯃꯤꯋꯥ ꯉꯥꯡꯅꯕ ꯁꯪꯅꯗ꯭ꯔꯤ꯫ ꯃꯁꯥꯒꯤ ꯃꯊꯧ ꯈꯪꯅꯔꯤ, ꯇꯤꯀꯦꯠꯀꯤ ꯏꯔꯥꯡ ꯂꯩꯇꯔꯤ, ꯂꯩꯕꯥꯛꯀꯤ ꯁꯦꯕꯥꯗ ꯀꯠꯊꯣꯛꯂꯤ꯫ ꯃꯁꯥꯒꯤ ꯃꯊꯧ ꯈꯪꯅꯔꯤ, ꯇꯤꯀꯦꯠꯀꯤ ꯏꯔꯥꯡ ꯂꯩꯇꯔꯤ, ꯂꯩꯕꯥꯛꯀꯤ ꯁꯤ ꯎꯗꯔꯤ꯫ ꯂꯝꯕꯤ ꯅꯥꯀꯜꯗ ꯊꯥꯕ ꯄꯥꯟꯕꯤꯇꯅ ꯅꯨꯡꯁꯤꯠ ꯅꯨꯡꯁꯥ ꯁꯦꯡꯍꯜꯂꯤ꯫ ꯂꯝꯕꯤꯒꯤ ꯅꯤꯌꯝ ꯀꯥꯏꯅꯗ꯭ꯔꯤ, ꯂꯝꯕꯤꯒꯤ ꯈꯨꯗꯣꯡꯊꯤꯕ ꯊꯣꯛꯅꯗ꯭ꯔꯤ꯫ ꯂꯩꯕꯥꯛꯀꯤ ꯏꯔꯥꯡ ꯂꯩꯇꯔꯤ, ꯆꯤꯟꯖꯥꯛꯇ ꯃꯤꯄꯥꯜ ꯇꯥꯡꯗꯔꯤ, ꯑꯃꯝꯕ ꯍꯥꯏꯕꯗꯨ ꯈꯪꯅꯗ꯭ꯔꯤ꯫ ꯏꯁꯤꯡ ꯅꯨꯡꯁꯤꯠꯇꯒꯤ ꯂꯧꯕ ꯃꯩꯇꯅ ꯅꯨꯃꯤꯠ ꯈꯨꯗꯤꯡ ꯉꯥꯜꯍꯜꯂꯤ꯫ ꯑꯍꯤꯡ ꯅꯨꯡꯊꯤꯜ ꯅꯥꯏꯅꯗ꯭ꯔꯤ, ꯑꯍꯤꯡ ꯅꯨꯡꯊꯤꯜ ꯅꯥꯏꯅꯗ꯭ꯔꯤ꯫ ꯐꯖꯈ꯭ꯔꯦꯗ ꯂꯩꯕꯥꯛꯁꯦ, ꯅꯤꯡꯊꯤꯈ꯭ꯔꯦꯗ ꯂꯝꯗꯝꯁꯦ꯫ ꯂꯧꯁꯤꯡ ꯂꯩꯕ ꯃꯤꯌꯥꯝꯅ ꯈꯟꯕ, ꯋꯥꯈꯜ ꯂꯩꯕ ꯃꯤꯍꯨꯠꯅ ꯄꯥꯟꯕꯁꯦ꯫ ꯂꯧꯁꯤꯡ ꯂꯩꯕ ꯃꯤꯌꯥꯝꯅ ꯈꯟꯕ, ꯋꯥꯈꯜ ꯂꯩꯕ ꯃꯤꯍꯨꯠꯅ ꯄꯥꯟꯕꯁꯦ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫